그래도 너무 지긋지긋 내가 이제네. 호이바, 그놈 레호레바. 한번 가봐라. 따위 너희들 레네. 호이바 아두 그놈래 호이도 봐. 능 시대봐. 아두 강가가 속기기더라. 너희도 무삼 수가 됐대. 아이디 또 뭐네 하시네. 아스, 능 시대봐 나무자가 짜외만 해. 러, 저수로. 나 코바. 나 코바. 아스, 애기제 해봐. 아스, 러 미는 봐. 레호레가 사도 속기라 속보래 하고 사도 어렵다나 보고. 디공태니까 아무도 야로. 또 어디 성우 있고. 까놀래 호이도매. 또 쓰다네 또. 떡상기 넣어봐. 떡상기 넣었네. 아스, 너무 싫어. 생배이라. 뚜, 이영호. 내가 사이 칼마드니네. 낭딩가 사디게 걸리봐. 황동 말레나. 야호로들이랑. 이따. 아이 ngasi 너희들 돈 많이. 아이 юм다가 하는 거 말어. Sini nanti mana lui dia akan jamkan lui pada. Tamo. O kanano? O tamo ka thupiro. Tole. Mania, kari lere. Tamo. Koi chen bina to ji kemu bidrabo. Nate uno udaba saga som le sa ba. Kaidorage ne mana. Ai di ta sengna karip ta khangde ne. Akoi leina migi da sako bo sa de sibo. Akoi bu yolim natro. Hey, adu bu kaido hege. Kaya di kuide akoina mabu sa ko bidrisha. Akoi na ko de na bo, mi na ko da sa de sibo. Akoi bu yon ba na te na hai du ri ba sibo. Tamo ai dia hai sini. Matang se. Ai tumina khak le ro. Sa ko ri ba mi su. Tat ka dur ba mi su ne. Ai kanano khangan ngani. Ai dia hai sini ko tamo. Hey, mania. Ngai khone nang bo. Ai phajana haige ne. Hey, mingoda ka kemta haru nuko. Mashi amuk khanarudana ne. Mashi na pingbasidi. Ai di ko ai sini. Singju tot baba, morume baba. Iromba boy tale. Khut hamba gane sing hutra gane mitta ga paro sabado. As tale. Chabadi chamina ba yaba natro. Asuk yamba subu itomda kamai chadoino. Chabadi yaw di kaino. Asai de ngai sibu phagiro. Chaning bana lo rajani sasat lo chalo. Nang lawdori nupa se. Ludi lui he. Aduna boydine aina haiba yagadaba nupaduda leidoini adusu government gi job tawba masak thirasu yare Nang haido sab sabam di leire ado poinam di wale ama doramni nang haido maminga palakanu ko masak tu ubadane Handogi mo daw. As nang so adu faudi hemandro. Nang bo hojikta masak thirasu yai haidai ne. Magi didi khare himaleba.
ꯑꯩꯅꯦ ꯃꯥꯒꯤ ꯀꯩ ꯈꯨꯈꯪꯗꯗꯣ ꯌꯥꯝ ꯇꯜꯂꯤꯀꯣ ꯈꯪꯗꯦ ꯈꯪꯗꯦ ꯅꯣꯏ ꯋꯥꯔꯤꯁꯦ ꯁꯦ ꯆꯥꯔꯁꯤꯁꯦ ꯅꯪꯅꯕꯨꯗꯤ ꯍꯥꯏꯔꯤꯕ ꯑꯩꯗꯤꯅꯦ ꯃꯥꯁꯤ ꯎꯕꯗꯅꯦ ꯅꯨꯡꯁꯤꯕꯗꯤ ꯇꯣꯛꯈ꯭ꯔꯣ ꯕꯤꯠꯀ ꯂꯣꯏ ꯇꯦꯛꯑꯦ ꯍꯥꯏꯕ ꯑꯗꯨꯗꯤ ꯅꯪ ꯕꯤꯠ ꯂꯣꯏ ꯇꯦꯛ ꯇꯥꯔꯤꯅꯦ ꯀꯩꯗꯧꯕꯩꯅꯣ ꯍꯥꯏꯁꯦ ꯇꯨ ꯌꯦꯡꯉꯨꯅꯦ ꯑꯥꯗ ꯀꯅꯥꯅꯣꯝ ꯂꯥꯛꯏꯁꯦ ꯑꯁ ꯀꯥꯏꯗꯅ ꯆꯠꯇꯣꯏꯗꯨꯕꯣ ꯑꯩ ꯅꯪꯒ ꯋꯥꯔꯤ ꯁꯥꯟꯅꯗꯣꯏꯕ ꯌꯥꯝ ꯂꯩꯀꯣ ꯑꯩꯗꯤ ꯊꯕꯛ ꯌꯥꯝ ꯂꯩꯔꯕꯗꯣ ꯑꯣ ꯑꯗꯨꯗꯤ ꯉꯥꯏꯔꯝꯃꯣ ꯍꯥꯏꯔꯣ ꯀꯥꯏꯗ ꯂꯩꯔꯝꯃꯣꯒꯦ ꯍꯥꯏꯗꯦ ꯑꯩ ꯍꯥꯏꯗꯦꯀꯣ ꯂꯤꯟꯊꯣꯏ ꯑꯩ ꯆꯠꯂꯝꯃꯒꯦ ꯀꯣꯟꯅ ꯊꯦꯡꯅꯔꯁꯤ ꯈꯪꯗꯦ ꯑꯩꯗꯤ ꯉꯥꯏꯔꯝꯗꯣꯏꯅꯤꯀꯣ ꯇꯥ ꯇꯣꯃꯥ ꯑꯩꯅꯁꯨ ꯐꯖꯅ ꯍꯥꯏꯔꯕꯅꯦ ꯌꯥꯗ꯭ꯔꯦ ꯃꯥ ꯅꯠꯇꯕ ꯑꯃ ꯍꯥꯏꯌꯨꯕ ꯃꯥꯒ ꯅꯪꯒꯁꯦ ꯀꯥꯏꯗꯅꯣ ꯃꯩꯆꯥꯟ ꯆꯥꯟꯅꯗꯦ ꯑꯩꯗꯤ ꯃꯥ ꯄꯥꯝꯃꯤ ꯌꯥꯗꯦꯕꯨꯡꯅꯦ ꯀꯣꯏꯊꯥꯟ ꯇꯥꯟꯅꯅꯤ ꯑꯇꯣꯞꯄꯒ ꯑꯝꯇ ꯍꯥꯏꯔꯣꯏ ꯌꯥꯗ꯭ꯔꯒꯅꯦ ꯃꯤꯅ ꯍꯥꯏꯅꯕ ꯑꯌꯨꯛ ꯈꯨꯗꯤꯡꯒꯤꯅꯦ ꯃꯣꯏꯒꯤ ꯀꯣꯅꯨꯡꯗ ꯕ꯭ꯔꯁ ꯇꯧꯔꯒꯅꯦ ꯃꯥꯒꯤ ꯌꯥꯎꯑꯣꯡ ꯏꯟꯕ ꯅꯨꯄꯥꯗꯣ ꯁꯥꯗꯣꯏꯕ ꯃꯤ ꯈꯨꯗꯤꯡꯒꯤꯅꯦ ꯌꯥ ꯂꯥꯎꯍꯟꯗꯣꯏꯕ ꯁꯤꯗꯕꯨ ꯃꯥ ꯀꯅꯥꯅ ꯂꯧꯗꯣꯏꯅꯣꯕ ꯍꯣꯏ ꯑꯩꯉꯣꯟꯗ ꯑꯗꯨꯝ ꯇꯥꯔꯗꯣꯏꯕ ꯌꯥꯏ ꯍꯣꯠꯅꯧ ꯁꯤꯡꯖꯨꯁꯦ ꯆꯥꯎꯋꯣ ꯅꯪ ꯆꯥꯔꯣ ꯑꯩ ꯀꯔꯤꯝꯇ ꯆꯥꯅꯤꯡꯗ꯭ꯔꯦ ꯍꯣꯏ ꯇꯥꯕ꯭ꯔꯥ ꯅꯪꯅꯤ ꯇꯥꯃꯣ ꯀꯩ ꯂꯩꯔꯒꯦ ꯇꯥꯃꯣ ꯍꯣꯏ ꯅꯪꯅ ꯃꯩꯄꯥꯛꯀꯤ ꯆꯥꯛ ꯀꯧꯅꯩꯁꯤ ꯆꯨꯝꯕ꯭ꯔꯥ ꯍꯣꯏ ꯇꯥꯃꯣ ꯑꯩꯅ ꯉꯝꯖꯕ ꯈꯔ ꯇꯧꯔꯒ ꯀꯧꯒꯦꯅ ꯍꯥꯏꯕꯅꯤ ꯑꯗꯨ ꯀꯅꯥꯒꯤ ꯑꯌꯥꯕ ꯂꯧꯔ ꯀꯧꯗꯣꯏꯅꯣ ꯐꯔꯁꯨ ꯐꯠꯇ꯭ꯔꯁꯨ ꯑꯩꯈꯣꯏꯗ ꯍꯪꯐꯝ ꯊꯣꯛꯇꯕ꯭ꯔꯥꯕ ꯇꯥꯃꯣ ꯀꯅꯥꯗꯁꯨ ꯑꯌꯥꯕꯗꯤ ꯂꯧꯗ꯭ꯔꯦ ꯏꯆꯦꯗ ꯍꯥꯏꯔꯒ ꯀꯧꯒꯦꯅ ꯍꯣꯠꯅꯖꯕꯅꯤ ꯑꯁꯨꯛ ꯀꯨꯏꯕꯁꯤ ꯏꯆꯦ ꯃꯩꯄꯥꯛꯄꯤꯅ ꯆꯥꯛꯀꯧꯕ ꯅꯨꯃꯤꯠ ꯈꯨꯗꯤꯡꯒꯤ ꯑꯉꯥꯡꯁꯤꯒ ꯆꯠꯅꯤꯡ ꯆꯠꯄ ꯐꯪꯗꯅ ꯂꯩꯕꯗꯣ ꯅꯨꯡꯉꯥꯏꯇꯕꯒꯤ ꯍꯟꯗꯛꯇꯤ ꯑꯩꯅ ꯀꯧꯒꯦꯅ ꯈꯟꯖꯕꯅꯤ ꯃꯁꯤ ꯀꯩꯁꯨ ꯀꯥꯏꯗꯕ꯭ꯔꯥꯅ ꯈꯜꯂꯦ ꯑꯗꯨꯗꯤ ꯑꯩꯈꯣꯏ ꯌꯣꯟꯕ ꯅꯠꯇ꯭ꯔꯣ ꯑꯩꯈꯣꯏꯅ ꯃꯥꯕꯨ ꯆꯥꯛꯀꯧꯗ꯭ꯔꯤꯁꯦ ꯃꯥꯒꯤ ꯃꯔꯝ ꯆꯠꯁꯤꯒꯤ ꯈꯪꯉꯕ ꯃꯗꯨ ꯅꯪꯅ ꯃꯌꯥꯝꯗ ꯈꯪꯍꯟꯅꯕ ꯍꯣꯠꯅꯔꯤꯁꯦ ꯅꯪ ꯀꯔꯤ ꯑꯣꯏꯒꯦ ꯑꯩ ꯀꯔꯤꯁꯨ ꯑꯣꯏꯗꯦ ꯏꯆꯦ ꯃꯩꯄꯥꯛꯄꯤꯕꯨ ꯏꯆꯦꯅꯤ ꯈꯟꯅ ꯃꯧꯄꯥ ꯑꯃꯒꯤ ꯃꯊꯧꯗꯣ ꯇꯧꯖꯕꯅꯤ ꯃꯁꯤꯁꯨ ꯇꯥꯃꯣꯅ ꯌꯦꯡꯁꯤꯟꯕꯤꯗꯨꯅ ꯃꯕꯨꯡ ꯑꯃ ꯑꯣꯏꯅ ꯂꯩꯔꯝꯃꯒꯕꯨ ꯑꯩꯅ ꯀꯔꯤꯕꯨ ꯍꯥꯏꯔꯨꯗꯣꯏꯅꯣ ꯇꯥꯃꯣ ꯁꯥꯎꯋꯥꯗꯦ ꯅꯅꯥꯎ ꯃꯤꯅ ꯉꯥꯏꯔꯝꯅꯅꯤ ꯆꯠꯆꯔꯨꯈꯤꯒꯦ ꯇꯥꯃꯣ ꯍꯟꯗꯛꯁꯨ ꯏꯆꯦꯕꯨ ꯆꯥꯛ ꯀꯧꯅꯨ ꯍꯥꯏꯔꯗꯤ ꯇꯥꯃꯣꯅꯅꯦ ꯃꯕꯨꯡ ꯑꯃ ꯑꯣꯏꯕꯒꯤ ꯃꯊꯧꯗꯣ ꯇꯧꯕꯤꯔꯣ ꯇꯥꯃꯣ ꯆꯥꯛꯀꯧꯕꯁꯦ ꯍꯥꯏꯗꯣꯛꯆꯒꯦ ꯅꯅꯥꯎ ꯆꯠꯆꯔꯨꯈꯤꯒꯦ ꯀꯩꯗꯧꯔꯦ ꯑꯃꯨꯛ ꯎꯡꯉꯤꯗꯨꯅ ꯀꯩꯁꯨꯕꯨꯗꯤ ꯇꯧꯗꯦꯗ ꯃꯤ ꯑꯁꯤꯅ ꯐꯠꯂꯔꯣꯏꯅ ꯐꯠꯇ꯭ꯔꯗꯤ ꯍꯤꯗꯥꯛ ꯂꯩꯇꯦ ꯍꯥꯏꯗꯨꯅꯤ ꯀꯅꯥꯅ ꯑꯃꯨꯛ ꯀꯩꯗꯧꯔꯒꯦ ꯍꯥꯏꯌꯨꯅꯦ ꯑꯩ ꯍꯤꯗꯥꯛ ꯄꯤꯒꯦꯕ ꯐꯥꯒꯤ ꯅꯠꯇꯦꯀꯣ ꯏ ꯀꯥꯔꯛꯀꯅꯤ ꯅꯪꯗꯤ ꯏ ꯀꯥꯒꯟꯒꯄꯣꯅꯤ ꯑꯗꯣ ꯀꯅꯥꯅꯣ ꯍꯥꯏꯔꯛꯑꯣꯕ ꯏꯆꯦ ꯃꯩꯄꯥꯛꯄꯤ ꯑꯣꯏ ꯃꯕꯨꯡ ꯑꯅꯤꯁꯤꯅ ꯈꯜꯂꯤꯕ ꯋꯥꯈꯜꯁꯦ ꯑꯩ ꯂꯥꯝꯕ ꯌꯥꯝꯅ ꯋꯥꯏ ꯃꯆꯟꯅꯨꯄꯤ ꯃꯇꯣꯝꯗ ꯌꯥꯎꯕꯁꯤꯕꯨ ꯁꯥꯎꯁꯤꯟꯅꯔꯒ ꯆꯥꯛꯀꯧꯗꯕ ꯉꯝꯃꯤꯅꯦ ꯑꯗꯨꯁꯨ ꯂꯝꯆꯠ ꯅꯥꯏꯗꯕꯤꯅꯤ ꯀꯥꯏꯅ ꯃꯔꯥꯟꯒ ꯄꯤꯁꯤꯜꯂꯒ ꯑꯩ ꯏ ꯌꯥꯝ ꯀꯥꯏꯗ ꯃꯁꯥ ꯃꯁꯥꯒꯤ ꯋꯥꯈꯜꯅꯅꯦ ꯌꯨꯝ ꯆꯂꯥꯏꯕ ꯑꯣꯏꯗꯤꯅꯦ ꯐꯒꯗꯕ ꯃꯥꯒꯤ ꯅꯨꯄꯤꯁꯤꯡꯅꯅꯦ ꯏꯟꯁꯤꯜꯂꯒ ꯇꯧꯔꯤ ꯉꯥꯛꯇꯅꯤ ꯑꯩꯗꯤ ꯁꯦꯡꯅ ꯍꯥꯏꯒꯦ ꯑꯩꯈꯣꯏ ꯁ꯭ꯋꯥꯏꯗꯅꯦ ꯏꯆꯦ ꯃꯩꯄꯥꯛꯄꯤꯗꯧꯅꯅꯦ ꯍꯣꯠꯅꯕ ꯀꯟꯕ ꯂꯝꯆꯠ ꯆꯨꯝꯕ ꯅꯨꯄꯤꯗꯤꯅꯦ ꯑꯃ ꯐꯥꯎ ꯂꯩꯔꯣꯏ ꯍꯥꯏꯁꯤꯅꯤ ꯑꯩꯁꯦ ꯂꯛꯇꯤ ꯐꯖꯅ ꯂꯩꯇꯕꯖꯥꯠꯅꯦ ꯇꯧꯔꯨ ꯍꯥꯏꯔꯨ ꯈꯨꯗꯤꯡ ꯑꯌꯦꯠꯄꯒꯤ ꯑꯌꯦꯠꯄ ꯉꯥꯛꯇ ꯅꯨꯄꯤ ꯑꯃ ꯍꯥꯏ ꯃꯐꯝ ꯃꯔꯥꯡ ꯍꯦꯛ ꯈꯪꯗꯦ
이제 매박비슈 짜고니 하루이 답에다 떠오르이시니 ꯀꯩꯅꯣ ꯍꯥꯏꯁꯤꯕꯣ ꯃꯣꯏ ꯃꯕꯨꯡ ꯑꯇꯣꯝꯕꯗꯨꯔꯣ 호이네 뭐 뭔가 또 ꯌꯥꯝ 따가도 ꯑꯩꯅ ꯈꯜꯂꯦꯕ ꯃꯁꯛꯇꯣ ꯑꯇꯣꯝꯅꯦꯕ ꯔꯥꯁꯤꯒꯗꯤꯅꯦ ꯇꯥꯀꯁꯅꯥ ꯑꯣꯏꯔꯝꯅꯦꯕ 깐데 까다로면 사지 샤샤 농시름이 이뚝도 ꯑꯗꯣ ꯑꯩꯁꯨ ꯂꯛꯇꯤ ꯌꯥꯗꯦꯍꯦ ꯑꯩꯅ ꯍꯥꯏꯕ ꯅꯨꯄꯤꯗꯣ ꯍꯧꯖꯤꯛꯐꯥꯎ ꯌꯥꯗꯦ ꯑꯩ 우ꯕꯅꯦ ꯀꯣꯏꯆꯦꯜ ꯆꯦꯜꯂꯤ ꯑꯗꯨꯕꯨꯗꯤ ꯑꯩꯒ ꯄꯨꯂꯤꯁꯅꯤꯗ꯭ꯔꯥ ꯃꯥꯟꯅꯕ ꯄꯨꯜꯂꯦ ꯑꯗꯨꯅꯤ ꯃꯥꯅꯤ ꯃꯥꯅꯤ ꯑꯗ ꯇꯥꯔꯦꯗꯅ Mama, Mama lại. Tamocho. Imong changse. 야래 야래 아이 버무르게 Mama, chắc có phải lại rồi. Macha thoy. Chongo. Imong de leramo. Cha de mar mopani. Thôi Mama, Mama han, ai cái sana pala ko. Tamocho. Kay leirage. 에이 한덕씨 넌 미기도 싹고 그대로 해야지 좀 브라 Hoy. 아이부디 아이 오이 그래 너붕머니디네 마이 호부마 그 차오 그럼니 아이 코이부 멋진 짝고부 ngầm 하이버세 민곤도 우톡나나바 넌나 짝고부 잡바니 하이드나 마이 호우는 샤오러버니 에이 야르디네 넌 짝고누고 마니세 미 카나루드라 하이드나 아이 빠칼 Tamocho gi sidi lakpagi nate. Chatnabagi haiba lakpani. Tamocho. Aise ima amatana pokhiba na chanduni ko. 아나의 야오리 보면 암스나 아이는 ngầm 다버니 강대 넌 미기도 잡배 야로고 마탕다디 아이네 넌부 바제네 싹 고기니다 Tamocho ga tamoya ga na khalido. Ai su khangi. Nung mata machan na malayri haidana. Kari chari, kari watli haina hanglabu sunate. Engonda Tamocho hina yengliba miengdo. Ai su loina khangi. Adubu Tamocho. Ai ngasi phawa aramba khongthang ama phawa thangdri. Tamocho, kay leirage. 세 시네네 가리노 넌나 레이니 하이버도 레이로 ꯑꯩꯁꯨ ꯄꯤꯊꯣꯛꯀꯦ ꯏꯆꯟꯒꯤꯕꯨ ꯀꯩꯗꯧꯕꯩ ꯄꯤꯔꯣꯏꯗꯣꯏꯅꯣ ꯁꯦ ꯁꯤꯅꯅꯦ ꯐꯨꯔꯤꯠꯂ ꯐꯅꯦꯛꯂ ꯀꯩꯅꯣꯝ ꯂꯩꯔꯣ ꯍꯧꯖꯤꯛ ꯑꯩꯈꯣꯏꯅ ꯂꯩꯗꯣꯏꯁꯦ ꯍꯌꯦꯡꯋꯥꯏꯅꯦ ꯅꯪꯅ ꯌꯨꯝ ꯄꯥꯜꯂꯀꯥꯟꯗꯅꯦ ꯁꯖꯤꯕꯨ ꯆꯩꯔꯥꯎꯕꯗꯅꯦ ꯅꯪꯅ ꯑꯃꯨꯛ ꯊꯤꯜꯂꯛꯇꯣꯏꯕ Sidi chakobagi advance ne haidainya. 아두스 쭈미네 ꯑꯦꯗꯚꯥꯟꯁꯕꯨ ꯑꯣꯏꯒꯦꯔꯥ ꯑꯃꯕꯨ ꯑꯣꯏꯒꯦꯔꯥ ꯊꯤꯟꯗꯤ ꯊꯤꯜꯂꯛꯇꯣꯔꯤꯗꯅ ꯃꯥꯅ 쭈미네 아나의 야오리 보면 암스나 아이는 ngầm 강대
ꯅꯪ ꯃꯤꯒꯤꯗ ꯆꯠꯄ ꯌꯥꯔꯣꯏꯀꯣ ꯃꯊꯪꯗꯗꯤ ꯑꯩꯅ ꯅꯪꯕꯨ ꯐꯖꯅ ꯆꯥꯛ ꯀꯧꯕꯤꯅꯤꯗ ꯍꯧꯖꯤꯛꯐꯥꯎ ꯂꯥꯛꯇ꯭ꯔꯤꯁꯤꯕꯨ ꯀꯩꯗꯧꯕ ꯌꯥꯎꯔꯖꯥꯠꯅꯣꯅꯦ ꯇꯥꯃꯣ ꯂꯥꯛꯇꯤ ꯂꯥꯛꯅꯤꯀꯣ ꯄꯨꯡꯗꯤ ꯊꯦꯡꯉꯦ ꯇꯧꯔꯤꯁꯦ ꯑꯩꯈꯣꯏ ꯃꯥꯏ ꯃꯑꯣꯡꯁꯤꯒ ꯆꯥꯛꯇꯣ ꯌꯦꯡꯉꯝꯃꯣ ꯑꯩ ꯑꯁꯥꯏꯕꯗ ꯊꯣꯛꯑ ꯌꯦꯡꯈꯤꯒꯦ ꯑꯩꯅ ꯀꯥꯟꯅꯔꯣꯏ ꯍꯥꯏꯗ꯭ꯔꯣ ꯅꯪꯅ ꯁꯤꯗꯩꯁꯤꯗ ꯅꯆꯦꯅꯤ ꯑꯗꯨꯅꯤ ꯑꯗꯥꯅꯤ ꯍꯥꯏꯗꯅ ꯀꯣꯏꯆꯦꯟ ꯆꯦꯟꯗꯅ ꯍꯣꯠꯅꯔꯦ ꯍꯧꯖꯤꯛꯇꯤ ꯑꯩꯒꯤ ꯆꯤꯟꯊꯛꯇ ꯇꯥꯔꯦꯗꯅ 이마 짱은 씨바 ꯅꯪꯕꯨ ꯂꯣꯏꯗ꯭ꯔꯤꯕꯣ ꯊꯦꯡꯃꯜꯂꯦꯗ ꯉꯥꯛꯇ ꯉꯥꯏꯈꯣꯕ ꯂꯣꯏꯗꯣꯔꯦ ꯉꯁꯥꯏꯗꯒꯤ ꯍꯧꯖꯤꯛꯐꯥꯎ ꯂꯣꯏꯗ꯭ꯔꯤ ꯀꯩꯗꯧꯔꯤꯅꯣ ꯃꯁꯤꯕꯣ 아이씨 시인은이다는 꾸이시대 아이디 나 안먹게 강대 넌디 없는 파절비지 않니나 ꯆꯍꯤ ꯑꯃꯒꯤ ꯃꯅꯨꯡꯗ ꯑꯃꯨꯛꯈꯛ ꯂꯥꯛꯄꯁꯤꯕꯨ ꯀꯩꯗꯧꯕꯩ ꯀꯦꯔꯣꯏꯗꯣꯏꯅꯣ ꯉꯍꯥꯟꯈꯩꯗꯤ 이씨 ꯀꯥꯏꯗ ꯌꯦꯡꯉ ꯂꯩꯔꯤꯕ ꯅꯪꯗꯤ 까이디 예능부 까이 아씨 예능부디 예능바 아수 파절음니디 타저다와 ꯌꯥꯔꯦꯕꯗ ꯑꯃꯨꯛ ꯈꯥꯏꯔ ꯂꯩꯔꯦ ꯂꯣꯏꯔꯛꯑꯒꯦ ꯃꯄꯥꯟ ꯂꯩꯔꯝꯃꯨ 아이디 예능부세 벤디리 해봐 아수 미행레르시라나 칼리바 ꯌꯥꯔꯦ ꯆꯠꯂꯣ 아씨 ꯃꯄꯥꯟ ꯂꯩꯔꯝꯃꯨ ꯆꯣ 아이 하이러러게 해봐 ꯑꯩ ꯂꯣꯏꯔꯛꯑꯒꯦ 아이 ꯆꯠꯂꯣ 뚜밀레러게 해봐 ꯑꯁ 아씨 능시 ꯆꯠꯂꯣꯕ ꯂꯣꯏꯔꯛꯑꯒꯦꯕ ꯆꯠꯂꯣ 딸리해 오이바 아씨 이치야 이치 말박비 이치야 그대로 아직 모르신 주시고 ꯂꯟꯆꯦꯟꯕ ꯅꯪ ꯁꯥꯎꯔꯅꯨ ꯏꯆꯦ ꯂꯥꯛꯑꯔꯣꯏꯒꯦ ꯀꯩꯅꯣ ꯍꯥꯏꯖꯤꯕꯨ 이치야 ꯅꯅꯥꯎꯗꯤ ꯂꯣꯏ ꯁꯦꯝ ꯁꯥꯖꯔꯝꯃꯕꯅꯦ ꯂꯥꯛꯑꯣ ꯆꯠꯂꯁꯦ ꯏꯆꯦ ꯃꯨꯟꯅ ꯈꯜꯂꯒꯅꯦ ꯆꯠꯂꯔꯣꯏꯒꯦꯅ ꯂꯦꯞꯄꯦ ꯅꯪ ꯏꯆꯦꯕꯨ ꯋꯥꯔꯧꯔꯒꯅꯨ ꯃꯁꯤꯗꯤ ꯑꯩꯉꯣꯟꯗ ꯑꯅꯧꯕ ꯑꯃ ꯅꯠꯇ꯭ꯔꯦꯗ ꯅꯈꯣꯏꯕꯨ ꯅꯨꯡꯁꯤꯗ꯭ꯔꯕꯣ ꯑꯁꯦꯡꯕ ꯄꯣꯛꯃꯤꯟꯅꯕ ꯅꯠꯇꯦꯅ ꯑꯩꯅ ꯍꯥꯏꯕꯁꯦ ꯌꯥꯔꯔꯣꯏꯒꯦ ꯂꯦꯞꯂꯕ꯭ꯔꯥ ꯐꯔꯦ ꯏꯆꯦ ꯅꯧꯄꯥꯗꯤ ꯏꯆꯦꯕꯨ ꯄꯣꯛꯃꯤꯟꯅꯕ ꯈꯟꯗꯨꯅ ꯆꯥꯛꯁꯥ ꯀꯧꯖꯕꯅꯤ ꯑꯗꯨꯕꯨ ꯏꯆꯦꯅꯗꯤ ꯑꯩꯕꯨ ꯃꯤꯇꯣꯞꯀꯨꯝ ꯏꯟꯊꯣꯛꯄꯤꯔꯦ ꯏꯆꯦ ꯑꯩ ꯆꯠꯂꯨꯈꯤꯒꯦ
ꯇꯥꯃꯣ ꯑꯁꯨꯛ ꯀꯨꯏꯔꯗꯤ ꯀꯩꯗꯧꯔꯒꯦ ꯏꯆꯦ ꯃꯥꯏꯄꯥꯛꯄꯤꯗꯤ ꯅꯣꯏ ꯆꯥꯛ ꯆꯥꯊꯣꯛꯎꯔꯣ ꯑꯩꯒꯤꯗꯣ ꯀꯨꯞꯂꯒ ꯊꯝꯃꯝꯃꯣ Kalian cinta? 이제 하라오케 농아이키 이집으로 자공적으로 방법이 농아이보다 하자나 방식이 아두고 이마디 차오자 칼루라가 아이기 큰박이라 큰데 그슈 떠오드나 따라하면 오케 야무나 하라오나 짜미나 기가 짜낸다 아시바오 당신네 야무서 하오케 아싱바 자고고 이마저도 아코이도 우방키 이제 매박베쇼 마봉하기 칼라가 짤로기에 칼루라가 ꯄꯣꯛꯃꯤꯟꯅꯗ꯭ꯔꯕꯁꯨ ꯑꯩꯕꯨ ꯃꯧꯄꯥꯅꯤ ꯈꯟꯗꯨꯅ ꯂꯥꯛꯄꯤꯈꯤ ꯑꯗꯨꯒ ꯑꯩꯅ ꯉꯝꯖꯕ ꯈꯔ ꯇꯧꯕꯗꯨꯗ ꯍꯔꯥꯎꯅ ꯃꯃꯤꯠꯇꯒꯤ ꯃꯄꯤ ꯇꯥꯈꯩ ꯅꯨꯡꯁꯤꯅ ꯂꯧꯕꯤꯈꯤꯕꯗꯨꯅ ꯑꯩꯒꯤ ꯑꯄꯦꯟꯕ ꯍꯥꯏꯕꯗꯣ ꯑꯣꯏꯈꯤ ꯐꯔꯦ ꯃꯈꯥ ꯇꯥꯖꯔꯛꯀꯦ ꯂꯥꯏꯃꯤꯟꯅꯔꯁꯤ